ꯃꯌꯥꯝ, ꯃꯌꯥꯝ, ꯑꯩ ꯁꯤꯁꯤ ꯆꯤꯡꯕ ꯍꯧꯔꯦ, ꯆꯤꯡꯕ ꯍꯧꯔꯦ꯫ ꯉꯁꯤꯗꯤ ꯑꯩꯒꯤ ꯅꯨꯄꯤꯒꯤ ꯐꯣꯟꯗꯀꯣ, ꯑꯩ ꯚꯤꯗꯤꯑꯣꯁꯦ ꯁꯤꯗ ꯑꯣꯏꯅ ꯅꯝꯃꯕꯅꯦ ꯉꯁꯤꯗꯤ꯫ ꯁꯤ ꯃꯥꯒꯤ ꯂꯥꯎꯕ ꯐꯤꯠ 3 3ꯗꯣ ꯁꯦꯝꯂꯒ ꯍꯣꯔꯦꯟ ꯃꯁꯤꯡ ꯊꯤꯒꯗꯧꯕ꯫ ꯑꯣ꯫ ꯁꯤꯗ, ꯁꯤ ꯐꯥꯎꯕꯗ ꯑꯃꯨꯛꯀ ꯁꯤ ꯂꯩꯔꯦ꯫ ꯑꯗꯨꯒ ꯑꯗꯨꯗꯤ ꯌꯥꯔꯅꯤ꯫ ꯑꯗꯨꯒ ꯃꯌꯥꯝ ꯉꯁꯤꯁꯤꯀꯣ, ꯃꯤꯠꯁꯤ ꯋꯦꯜꯗꯤꯡ ꯇꯧꯔꯨꯕꯒꯤꯀꯣ, ꯃꯤꯠꯁꯤ ꯀꯌꯥ ꯅꯨꯡꯉꯥꯏꯇ꯭ꯔꯕ, ꯑꯗꯨꯅ ꯅꯨꯡꯁꯤꯠ ꯐꯨꯕꯗꯀꯣ, ꯃꯤꯠꯁꯦ ꯌꯥꯝ ꯀꯩꯅꯣ ꯇꯧꯋꯦ ꯍꯥꯏꯕꯀꯣ, ꯑꯗꯨꯒꯤ ꯑꯩꯅ ꯑꯅꯣꯞꯁꯦ ꯍꯥꯞꯇ ꯌꯥꯗ꯭ꯔꯦ꯫ ꯃꯌꯥꯝ, ꯀꯩꯅꯣ, ꯅꯣꯛꯅꯕꯤꯅꯨꯀꯣ꯫ ꯑꯗꯨꯅ ꯍꯧꯖꯤꯛꯁꯦ, ꯉꯁꯥꯏ ꯑꯩꯅ ꯇꯧꯈꯤꯕ, ꯁꯦꯝꯈꯤꯕ, ꯆꯤꯡꯈꯤꯕ ꯗꯥꯛꯁꯤꯡꯗꯣ ꯍꯣꯔꯦꯟ ꯑꯩ ꯃꯁꯤꯡ ꯊꯤꯔꯅꯤꯀꯣ꯫ ꯍꯌꯦꯡ ꯂꯤꯡꯕ ꯀꯥꯟꯗ ꯃꯥꯒꯤ ꯁꯥꯏꯖ ꯑꯃ ꯂꯩꯌꯦꯀꯣ, ꯐꯨꯠ 3 3, 3 3ꯗꯒꯤꯀꯣ꯫ ꯑꯗꯨꯅ ꯑꯩꯒꯤ ꯍꯧꯖꯤꯛꯀꯤ ꯀꯛꯏꯕ ꯃꯐꯝꯗꯣ, ꯑꯗꯨ ꯍꯣꯔꯦꯟ ꯑꯩ ꯃꯁꯤꯡ ꯊꯤꯔꯅꯤ꯫ ꯑꯗꯨꯒ ꯁꯤ ꯃꯈꯥꯔꯣꯝꯗꯁꯨ ꯂꯩꯔꯤ꯫ ꯃꯈꯥꯒꯤꯁꯤꯅ ꯀꯌꯥꯃꯨꯛꯀ ꯂꯩꯒꯗ꯭ꯔꯥ? ꯁꯤꯒꯤ ꯑꯩꯒꯤ ꯒ꯭ꯔꯤꯟ ꯍꯥꯎꯁꯀꯤ ꯁꯤꯗ ꯂꯩꯔꯦꯀꯣ꯫ ꯑꯗꯨ ꯁꯤꯗ ꯂꯩꯔꯦ꯫ ꯑꯗꯨ ꯁꯤꯗꯒꯤ ꯁꯣꯝꯗ, ꯁꯣꯝ ꯁꯥꯏꯠꯇꯀꯣ, ꯁꯣꯝ ꯁꯥꯏꯠꯇ ꯑꯃꯨꯛꯀ ꯑꯣꯜꯂꯗꯕꯅꯦ ꯑꯩꯁꯦꯀꯣ, ꯃꯌꯥꯝ꯫ ꯁꯣꯝ ꯁꯥꯏꯠꯇꯒꯤꯁꯤꯅ ꯀꯌꯥ ꯐꯥꯎ ꯂꯩꯕ꯭ꯔꯥ ꯌꯦꯡꯒꯦꯀꯣ꯫ ꯁꯤꯗꯒꯤ ꯋꯥꯟ, ꯁꯤ ꯊꯝꯃꯦꯀꯣ꯫ ꯋꯥꯟ, ꯇꯨ꯫ ꯑꯩꯒꯤ ꯌꯣꯄꯥꯛꯁꯦꯀꯣ, ꯁꯤ ꯌꯣꯄꯥꯛꯁꯤꯅꯀꯣ, ꯐꯤꯠ 3, ꯐꯤꯠ 3, ꯐꯤꯠ 3ꯒꯤ ꯆꯥꯡꯅꯦꯕꯀꯣ꯫ ꯁꯤꯗ ꯑꯩꯅ ꯁꯦꯝꯃꯕꯅꯦꯕ꯫ ꯁꯤꯗ ꯑꯃꯨꯛꯀ ꯁꯨꯃꯥꯏꯅ ꯂꯩꯔꯦ, ꯁꯨꯃꯥꯏꯅ ꯂꯩꯔꯦ꯫ ꯃꯌꯥꯝ ꯚꯤꯗꯤꯑꯣꯁꯦ ꯍꯧꯖꯤꯛꯀꯤꯗꯤ ꯆꯤꯡꯕ ꯑꯩ ꯑꯗꯨꯝ ꯍꯣꯔꯦꯟ ꯃꯁꯤꯡ ꯊꯤꯔꯒꯦꯕꯀꯣ꯫ ꯍꯧꯖꯤꯛꯇꯤ ꯑꯩꯒꯤ ꯅꯨꯄꯤꯁꯨ ꯑꯥꯗ ꯀꯩꯅꯣꯝ ꯆꯥꯔꯦ꯫ ꯁꯦ꯫ ꯑꯗꯨꯒ ꯑꯩꯒꯤ ꯈꯥꯃꯦꯟ ꯑꯁꯤꯟꯕꯒꯤ ꯆꯥꯔꯥꯁꯦ, ꯁꯤ ꯚꯤꯗꯤꯑꯣ ꯈꯔ ꯁꯦꯡꯕꯁꯤꯅꯀꯣ ꯑꯩ ꯇꯧꯖꯔꯒꯦ꯫ ꯁꯤꯅꯦ ꯃꯌꯥꯝ꯫ ꯁꯦ꯫ ꯐꯖꯅ ꯍꯧꯔꯦ, ꯐꯖꯅ ꯍꯧꯔꯦ꯫ ꯃꯌꯥꯝꯁꯦ ꯍꯧꯕꯨꯗꯤ ꯍꯧꯔꯦ, ꯑꯗꯣ ꯑꯁ, ꯑꯩꯁꯦ ꯀꯌꯥ ꯊꯥꯖꯗ꯭ꯔꯦꯅꯦꯍꯦ꯫ ꯃꯆꯥꯁꯤꯡꯗꯨꯗꯤ ꯀꯩꯅꯣ ꯑꯣꯏꯕ ꯃꯥꯜꯂꯦ, ꯅꯥꯄꯤ ꯑꯣꯏꯕ ꯃꯥꯜꯂꯦ꯫ ꯑꯗ ꯈꯔ ꯈꯔ ꯆꯥꯎꯕ ꯍꯧꯕꯗꯤ ꯌꯥꯎꯔꯦ꯫ ꯑꯗꯨꯅ ꯁꯤ ꯍꯣꯔꯦꯟ ꯏꯁꯤꯡ ꯆꯥꯏꯔꯒ ꯊꯝꯂꯕꯅꯤ ꯃꯌꯥꯝ꯫ ꯃꯌꯥꯝ, ꯉꯁꯤꯒꯤꯗꯤ ꯁꯤꯅ ꯚꯤꯗꯤꯑꯣꯁꯦ ꯁꯤꯅ ꯑꯗꯨꯝ ꯑꯩ ꯑꯣꯏꯖꯔꯒꯦꯀꯣ꯫ ꯃꯌꯥꯝ ꯁꯞꯄꯣꯔꯠ ꯇꯧꯕꯤꯌꯣ ꯃꯌꯥꯝ꯫ ꯃꯌꯥꯝꯅꯀꯣ ꯑꯩꯅ ꯈꯪꯗꯕ ꯈꯔ ꯂꯩꯕꯗꯣ, ꯂꯩ ꯍꯥꯏꯕꯗꯣ ꯑꯩ ꯑꯗꯨꯝ ꯃꯌꯥꯝꯗꯒꯤ ꯍꯥꯔ ꯆꯥꯏꯕ ꯃꯇꯝꯗ ꯀꯃꯥꯏꯅ ꯆꯥꯏꯒꯅꯤ, ꯑꯗꯨꯒ ꯅꯥꯄꯤ ꯍꯤꯗꯥꯛꯅ ꯀꯔꯝꯕ ꯍꯤꯗꯥꯛ ꯊꯥꯒꯅꯤ, ꯑꯗꯨꯒ ꯇꯤꯟ ꯍꯤꯗꯥꯛꯅ ꯀꯔꯝꯕ ꯊꯥꯒꯅꯤ ꯍꯥꯏꯕꯗꯣ ꯀꯃꯦꯟꯗ ꯊꯝꯕꯤꯔꯝꯃꯣ꯫ ꯃꯌꯥꯝ ꯈꯪꯕ ꯌꯥꯎꯔꯗꯤꯀꯣ, ꯀꯃꯦꯟꯗ ꯑꯩꯒꯤ ꯌꯨꯇꯨꯕꯇ, ꯍꯣꯔꯦꯟ ꯌꯨꯇꯨꯕꯇꯁꯨ ꯐꯦꯁꯕꯨꯛꯇꯁꯨ ꯀꯣ, ꯃꯌꯥꯝ ꯊꯝꯕꯤꯔꯝꯃꯣ꯫ ꯃꯌꯥꯝ ꯑꯩꯉꯣꯟꯗꯒꯤ ꯁꯤꯅꯤꯌꯔ ꯐꯥꯔꯃꯔꯁꯤꯡꯅꯀꯣ, ꯃꯌꯥꯝ ꯑꯝꯇ ꯊꯝꯕꯤꯔꯝꯃꯣ꯫ ꯁꯤ ꯍꯧꯗꯤ ꯍꯧꯔꯦꯕꯀꯣ꯫ ꯃꯌꯥꯝ, ꯕꯥꯏ ꯕꯥꯏ꯫ ꯕꯥꯏ ꯕꯥꯏ ꯃꯌꯥꯝ꯫ ꯑꯩꯠꯁ꯫